ꯀꯥꯝꯃꯁꯦ꯫ ꯀꯥꯝꯃꯣ꯫ ꯀꯥꯝꯃꯣ꯫ ꯅꯛꯁꯜꯂꯣ, ꯀꯥꯝꯃꯣ꯫ ꯅꯛꯁꯜꯂꯣ꯫ Good morning, guys. Welcome back to my channel. ꯃꯌꯥꯝ ꯅꯨꯡꯉꯥꯏꯕ꯭ꯔꯥ ꯍꯥꯏꯅ ꯈꯜꯂꯤ꯫ ꯃꯩꯁꯨ ꯉꯔꯥꯡ ꯅꯣꯡ ꯈꯔ ꯈꯣꯡꯈꯤꯕꯅꯦꯕꯀꯣ, ꯃꯩ ꯂꯥꯛꯑꯝꯗ꯭ꯔꯦ꯫ ꯑꯗꯨꯅ ꯈꯣꯡꯒ꯭ꯔꯥꯎ ꯐꯨꯔꯤꯠꯁꯨ ꯏꯁꯇꯤ ꯇꯛꯄꯁꯨ ꯀꯌꯥ, ꯑꯩꯗꯤ ꯍꯦꯛꯇ ꯀꯨꯔꯒ ꯂꯩꯔꯝꯃꯦꯕꯀꯣ, ꯌꯥꯜꯂꯒ ꯊꯝꯕꯗꯣ꯫ ꯑꯗꯨ ꯈꯔ ꯈꯔ ꯇꯛꯊꯣꯛꯑꯒ ꯑꯩꯗꯤ ꯍꯦꯛ ꯆꯠꯄꯅꯦꯕ꯫ ꯑꯗꯨꯅ ꯖꯨꯒꯥꯔ ꯇꯧꯔꯦ꯫ ꯖꯦꯅꯦꯔꯦꯇꯔ ꯉꯪꯕꯁꯨ ꯑꯃꯨꯛ ꯇꯜꯂꯦꯕꯀꯣ꯫ ꯑꯗꯨꯝ ꯀꯨꯔꯤꯕ ꯖꯒꯥꯗꯣ ꯏꯁꯤꯡꯗ ꯇꯦꯛꯁꯤ ꯑꯃꯗ ꯁꯨꯃꯥꯏꯅ ꯏꯁꯤꯡ ꯁꯥꯍꯜꯂꯦ ꯀꯣ꯫ ꯑꯗꯣ ꯉꯁꯥꯏ ꯀꯨꯔꯤꯕ ꯖꯒꯥꯗꯣ ꯑꯗꯨꯝ ꯉꯥꯏꯍꯥꯛ ꯊꯝꯃꯒ ꯀꯤ ꯇꯩ, ꯑꯗꯨꯒ ꯐꯈ꯭ꯔꯦ꯫ ꯃꯩ ꯂꯥꯛꯑꯦ꯫ ꯑꯗꯨꯅ ꯈꯣꯡꯒ꯭ꯔꯥꯎꯗꯣ ꯏꯁꯇꯤ ꯃꯨꯊꯠꯀ ꯇꯧꯕꯤꯌꯦ꯫ ꯑꯣ, ꯉꯁꯤ ꯄꯥꯝꯆꯥꯒꯤ ꯕꯥꯔꯗꯦꯂꯣ? ꯑꯗꯨ ꯃꯥ ꯍꯣꯔꯦꯟ ꯀꯩꯅꯣꯝ ꯆꯥꯒꯦ ꯍꯥꯏꯔꯅꯤ꯫ ꯄꯥꯝꯆꯥꯗꯣ ꯕꯤꯖꯤ ꯈꯔ ꯄꯥꯎ ꯐꯥꯎꯅꯈꯤꯕ ꯖꯥꯠꯂꯥ? ꯆꯠꯂꯣꯏ, ꯕꯕꯥ ꯃꯃꯥꯗꯤ ꯊꯕꯛ ꯆꯠꯈ꯭ꯔꯅꯤ ꯄꯨꯡ 8:30ꯗ꯫ ꯑꯗꯨꯒꯤꯅꯦ꯫ ꯊꯣꯏꯕꯤ! ꯍꯥꯏ! ꯂꯥꯛꯑꯣ ꯁꯤꯗ, ꯕꯥꯆꯧ ꯀꯩꯅꯣ ꯂꯥꯛꯑꯣ꯫ ꯅꯣꯏ ꯕꯕꯥꯒꯤ ꯕꯥꯔꯗꯦꯅꯦ ꯗꯥꯏ? ꯅꯣꯏ ꯆꯥꯛ ꯆꯥꯔꯣꯏꯗ꯭ꯔꯥ? ꯀꯩꯅꯣ? ꯅꯪꯁꯤ ꯕꯥꯔꯗꯦꯅꯤꯅꯦ? ꯑꯧ꯫ ꯆꯥꯛ ꯆꯥꯔꯣꯏꯗ꯭ꯔꯣ? Happy birthday. Thank you. Thank you, thank you. ꯒꯤꯐꯇꯤ ꯀꯗꯥꯏ? ꯍꯥ, ꯒꯤꯐꯂꯣ? ꯒꯤꯐ ꯉꯔꯥꯡ ꯑꯩꯅ ꯄꯦꯛ ꯇꯧꯔ ꯊꯥꯒꯗꯨꯗꯤ꯫ ꯍꯧꯖꯤꯛ ꯄꯨꯡ 8:30 ꯈꯔ ꯍꯦꯜꯂꯦ꯫ ꯑꯍꯥꯟꯕꯗ ꯑꯩ ꯅꯨꯄꯤ ꯑꯃ ꯑꯣꯐꯤꯁꯇ ꯊꯥꯗꯕꯤꯔꯝꯃꯅꯦꯕꯀꯣ꯫ ꯑꯗꯣ ꯑꯩꯗꯤ ꯉꯁꯤ ꯁ꯭ꯀꯨꯜ ꯆꯠꯂꯒ ꯑꯗꯒꯤ ꯊꯕꯛ ꯑꯇꯩ ꯑꯇꯩ ꯃꯌꯥꯝ ꯑꯃ ꯆꯠꯀꯗꯕ ꯂꯩꯔꯦ꯫ ꯄꯣꯁ ꯇꯥꯕ꯭ꯔꯥ ꯌꯦꯡꯉꯨ ꯑꯩ ꯅꯨꯄꯤꯁꯦ꯫ ꯑꯝꯇ ꯌꯦꯡꯉꯨꯗꯅ꯫ ꯑꯗ ꯈꯨꯅꯣꯛꯀꯁꯦ ꯑꯩꯁꯦ ꯍꯛꯆꯥꯡꯁꯦ ꯕꯣꯗꯤ ꯈꯔ ꯂꯣꯁ ꯑꯣꯏꯕ ꯃꯥꯜꯂꯦꯕ꯫ ꯀꯩꯅꯣꯗ ꯑꯩ ꯁꯤꯒꯤ ꯐꯣꯔꯃꯦꯜ ꯁꯦꯠꯄꯗ ꯄꯦꯇꯤ ꯐꯥꯕꯁꯦ, ꯈꯪꯕ꯭ꯔꯥ? ꯁꯤꯒꯤ ꯄꯦꯇꯤꯁꯦ, ꯈꯪꯉꯕ? ꯑꯁꯦ ꯅꯥꯟꯊꯔꯛꯇꯕꯅꯦꯕ꯫ ꯈꯣꯡꯒ꯭ꯔꯥꯎ ꯅꯥꯟꯊꯕ ꯅꯠꯇꯕ, ꯄꯦꯇꯤ ꯑꯣꯏꯅ ꯅꯥꯟꯊꯔꯛꯄꯗꯣ, ꯅꯥꯟꯊꯗꯕꯅꯦꯕ꯫ ꯁꯤ ꯄꯦꯇꯤꯁꯦ ꯈꯔ ꯅꯥꯟꯊꯔꯛꯑꯦꯕꯀꯣ꯫ ꯑꯗ ꯄꯦꯇꯤ ꯅꯥꯟꯊꯔꯤꯁꯦ ꯉꯁꯥꯏꯒꯤ ꯈꯣꯡꯒ꯭ꯔꯥꯎꯗꯣ ꯁꯨꯃꯥꯏꯅ ꯏꯟꯊꯣꯔꯛꯇ꯭ꯔꯕꯅꯤꯅ, ꯆꯪꯁꯤꯟꯈ꯭ꯔꯕꯅꯤꯅ ꯈꯣꯡꯒ꯭ꯔꯥꯎꯗꯣ ꯈꯔ, ꯈꯪꯉꯕ? ꯄꯦꯇꯤꯗꯣ ꯉꯥꯛꯇ ꯂꯩꯍꯧꯔꯤꯅꯦꯕ ꯍꯥꯏꯗꯤ꯫ ꯍꯣꯏꯅꯦ, ꯄꯦꯇꯤꯗꯣ ꯅꯥꯟꯊꯔꯛꯑꯦꯅꯦ, ꯑꯧ꯫ ꯑꯗꯨ ꯀꯩꯗꯧꯔꯦ? ꯑꯗꯨꯗ ꯀꯩꯅꯣ, ꯕꯣꯗꯤꯁꯦ ꯈꯔ ꯍꯥꯏꯗꯤ ꯂꯣꯁ ꯑꯣꯏꯕ ꯃꯥꯜꯂꯦ ꯍꯥꯏꯕ, ꯋꯦꯠ꯫ ꯈ꯭ꯋꯥꯡꯗꯣ ꯈꯔ ꯄꯤꯛꯊꯔꯛꯏꯅꯤꯅ꯫ ꯆꯨꯝꯗ꯭ꯔꯣ ꯑꯩ ꯍꯥꯏꯁꯦ? ꯑꯗꯨ ꯀꯩꯗꯧꯔꯕ? ꯑꯗꯨ ꯀꯩꯗꯧꯔꯕꯗꯤ? ꯑꯗꯨ ꯀꯩꯗꯧꯔꯒꯦꯕ? ꯐꯠꯇ꯭ꯔꯣ? ꯄꯨꯛ ꯈꯔ ꯍꯟꯊꯔꯛꯄꯒꯤ ꯃꯑꯣꯡꯅꯤ ꯀꯩꯅꯣ꯫ ꯄꯨꯛꯇ ꯈꯤꯇꯪ ꯈꯔ ꯐꯦꯠ ꯅꯨꯡ ꯈꯔ ꯂꯩꯌꯦꯕꯀꯣ ꯁꯦ꯫ ꯆꯥꯛ ꯑꯃꯨꯛ ꯀꯥꯝꯃꯤꯔꯦ? ꯀꯣꯟꯅꯗ꯭ꯔꯕ? ꯍꯥ? ꯑꯣ, ꯌꯥꯔꯦ꯫ ꯀꯥꯏ ꯆꯠꯈꯤ ꯏꯆꯥꯅꯨꯄꯥꯗꯤ? ꯑꯗꯨꯗ ꯁꯤ ꯂꯩꯔꯝꯗꯥꯏꯅꯦ, ꯑꯣꯂꯦꯝꯄꯤꯛꯀ ꯆꯠꯂꯝꯒꯅꯤ꯫ ꯁꯥꯏꯀꯜ ꯊꯧꯈꯤ ꯖꯥꯠꯂꯥ? ꯈꯪꯗꯦ꯫ ꯁꯥꯏꯀꯜ ꯊꯧꯈ꯭ꯔꯗꯤ ꯃꯥ ꯀꯥꯏ ꯀꯥꯏꯗꯅꯣ ꯌꯥꯝ ꯊꯧꯏꯅꯦ꯫ ꯄꯨꯡ 12 ꯇꯥꯔꯦ꯫ ꯁꯤ ꯂꯩꯔꯦ, ꯂꯟꯆ꯫ ꯁꯤ ꯕꯣꯔꯥ ꯑꯃꯨꯛ ꯂꯩꯔꯨꯅꯦꯕꯀꯣ, ꯃꯣꯔꯣꯛ ꯑꯇꯦꯛꯄꯒ꯫ ꯍꯧꯖꯤꯛꯁꯦ ꯄꯨꯡ 1 ꯇꯥꯗ꯭ꯔꯤꯕꯀꯣ꯫ ꯑꯩ ꯆꯥꯛ ꯇꯣꯛꯑꯒ ꯉꯥꯏꯍꯥꯛ ꯃꯤꯠꯁꯦ ꯈꯔ ꯈꯔ ꯎꯏꯔꯤ ꯎꯏꯔꯤ ꯇꯧꯔꯀꯥꯟꯗ ꯑꯩ ꯅꯨꯄꯤ ꯐꯣꯟ ꯇꯧꯔꯛꯑꯦ꯫ ꯑꯩ ꯀꯗꯥꯏꯗ ꯂꯩꯒꯦ? ꯊꯕꯛ ꯑꯝꯇ ꯆꯠꯂꯨꯁꯦ, ꯍꯥꯏꯒꯠꯂꯛꯑꯣꯅ꯫ ꯑꯗ ꯑꯩ ꯑꯃꯨꯛ ꯍꯥꯏꯒꯠꯂꯛꯏ꯫ ꯏꯆꯥꯅꯨꯄꯥꯗꯨꯁꯨ ꯉꯁꯥꯏ ꯑꯩꯅ ꯈꯔ ꯎꯏ ꯎꯏ ꯇꯧꯔꯤꯉꯩꯗ ꯂꯥꯛꯑꯝꯃꯕꯅꯦ꯫ ꯑꯗꯨꯒ ꯑꯩꯈꯣꯏ ꯔꯥꯍꯨꯜ ꯍꯣꯏꯗ ꯆꯠꯀꯅꯤꯅ ꯆꯠꯈꯤꯕꯅꯦꯕꯀꯣ, ꯁꯥꯏꯀꯜ ꯊꯧꯔꯒ꯫ ꯁꯤꯗꯤ ꯌꯥꯝ ꯐꯥꯍꯧꯋꯦ ꯍꯥꯏ꯫ ꯀꯔꯤ? ꯃꯤ ꯌꯥꯝ ꯐꯥꯍꯧꯋꯦ꯫ ꯀꯔꯤꯒꯤ? ꯃꯥꯛꯁ ꯎꯞꯇꯕ꯫ ꯑꯣ, ꯈꯔ ꯌꯥꯝ ꯐꯥꯔꯁꯅꯨ꯫ ꯌꯥꯝ ꯂꯩꯕꯅꯤ ꯃꯥꯛꯁ ꯎꯞꯇꯕ ꯀꯥꯡꯕꯨ꯫ ꯁꯤꯗ ꯏꯃꯥ ꯀꯩꯊꯦꯜꯒꯤꯁꯤꯗ ꯐꯧ ꯍꯣꯏꯕꯤ ꯏꯃꯥ ꯃꯥꯔꯀꯦꯠ ꯊꯥꯔꯤꯁꯦ꯫ ꯑꯩ ꯅꯣꯡꯃꯇ ꯃꯈꯥꯗ ꯆꯠꯄ ꯀꯥꯟꯗ ꯃꯊꯛꯇ ꯌꯦꯡꯈꯠꯂꯨꯗꯦ, ꯈꯪꯁꯨ ꯈꯪꯗꯦ꯫ ꯍꯧꯖꯤꯛꯀꯇ ꯑꯣꯚꯔꯕ꯭ꯔꯤꯖꯇ ꯁꯤꯒꯤ ꯇ꯭ꯔꯥꯐꯤꯛ ꯖꯥꯝ ꯂꯩꯕꯒꯤꯀꯣ, ꯁꯨꯝ ꯅꯥꯀꯟ ꯌꯦꯠꯂꯣꯝ ꯌꯦꯡꯉꯨꯀꯥꯟꯗ ꯎꯔꯛꯑꯦ ꯑꯗꯨꯅꯤ꯫ ꯃꯤꯅꯗꯤ ꯑꯩꯁꯦ ꯑꯉꯛꯄꯅꯦꯅꯗꯤ ꯈꯜꯂꯝꯒꯅꯤꯀꯣ, ꯁꯤ ꯑꯁꯨꯛ ꯀꯨꯏꯕꯁꯦ ꯅꯣꯡꯃꯇ ꯃꯈꯥꯗ ꯆꯠꯄꯅꯤꯅ ꯋꯥꯡꯁꯨ ꯋꯥꯡꯉꯦ, ꯑꯗꯨ ꯁꯤ ꯋꯥꯡꯗ꯭ꯔꯣ? ꯅꯪꯕꯨ ꯅꯣꯡꯃꯇ ꯌꯦꯡꯉꯨꯕ꯭ꯔꯥꯅꯦ ꯁꯤꯁꯤꯕꯣ? ꯌꯦꯡꯉꯝꯃꯣꯏꯗ ꯅꯪꯁꯨ꯫ ꯈꯪꯗꯕ ꯃꯤꯁꯨ ꯑꯗꯨꯝ ꯌꯥꯎꯔꯝꯒꯅꯤ꯫ ꯏꯃꯥ ꯃꯥꯔꯀꯦꯠ 1, 2, 3ꯕꯨꯗꯤ ꯃꯌꯥꯝꯅꯕꯨꯗꯤ ꯍꯥꯏꯅꯕ꯫ ꯀꯔꯝꯕꯅ 1ꯅꯣ, ꯀꯔꯝꯕꯅ 2ꯅꯣ, ꯀꯔꯝꯕꯅ 3ꯅꯣꯁꯨ꯫ ꯃꯊꯛꯇ ꯊꯥꯔꯕꯅꯤꯅꯀꯣ꯫ ꯑꯗꯣ ꯁ꯭ꯋꯥꯏ ꯏꯟꯗꯤꯔꯥ ꯄꯥꯔꯛꯁꯤ ꯂꯩꯔꯦꯅ, ꯁꯤꯗ ꯈꯥꯝꯃꯒ ꯑꯩꯈꯣꯏ ꯁꯤꯒꯤ MG ꯑꯦꯚꯦꯅ꯭ꯌꯨꯒꯤꯗ ꯆꯪꯒꯦ ꯇꯧꯕꯅꯦꯕꯀꯣ꯫ ꯅꯠꯇ꯭ꯔꯗꯤ ꯁꯨꯃꯥꯏꯅ ꯂꯩꯊꯣꯛꯑꯒ ꯁꯣꯝꯗ ꯑꯃꯨꯛ ꯈꯥꯝꯅꯤ, ꯁꯣꯝꯗ ꯑꯃꯨꯛ ꯃꯥꯏ ꯑꯃꯨꯛ ꯈꯣꯡꯅ ꯑꯃꯨꯛ ꯆꯠꯀꯅꯦꯕ꯫ ꯑꯗꯨꯗꯩ ꯅꯨꯄꯤꯅ ꯌꯨꯝꯗ ꯈꯥꯝꯃꯝꯃꯒ ꯑꯣꯏꯅ ꯊꯝꯃꯣꯁꯦ꯫ ꯑꯗꯨꯗ ꯑꯩ ꯅꯨꯄꯤꯅ ꯃꯥꯅ ꯌꯨꯝꯗ ꯈꯥꯝꯃꯝꯃꯒ ꯑꯣꯏꯅ ꯈꯣꯡꯅ ꯑꯣꯏꯅ ꯂꯥꯛꯄꯅ ꯐꯔꯣꯏꯗ꯭ꯔꯥ ꯍꯥꯏꯔꯤꯕ꯫ ꯑꯗꯨꯗ ꯑꯅꯛ ꯅꯛꯄ ꯖꯒꯥꯗ ꯈꯥꯝꯗ꯭ꯔꯒꯗꯤ ꯎꯄꯥꯏ ꯂꯩꯇꯦꯕ ꯑꯩꯈꯣꯏꯁꯨ꯫ ꯅꯠꯇꯦ, ꯑꯅꯛ ꯅꯛꯄ ꯖꯒꯥꯗ ꯈꯥꯝꯃꯒꯗꯤ ꯌꯥꯔꯣꯏ ꯍꯥꯏꯕꯀꯣ꯫ ꯑꯣꯏꯔꯕ? ꯁ꯭ꯋꯥꯏꯗꯒ ꯈꯥꯝꯃꯤꯕ, ꯁ꯭ꯋꯥꯏ ꯅꯥꯀꯟ ꯅꯥꯀꯟꯗ ꯈꯥꯝꯃꯤ ꯃꯌꯥꯝꯁꯦ ꯄꯥꯔꯀꯤꯡ ꯁ꯭ꯂꯣꯠ ꯅꯠꯇꯦꯕ, ꯅꯝꯗꯅ ꯈꯥꯝꯖꯤꯜꯂꯤꯅꯦꯕ ꯁꯤꯁꯦ꯫ ꯑꯩꯗꯤ ꯃꯨꯟꯊꯔꯛꯑꯕꯅꯦ ꯍꯛꯆꯥꯡꯗ, ꯍꯛꯆꯥꯡꯁꯦ꯫ ꯑꯃꯨꯛ ꯂꯩ ꯑꯃꯨꯛ ꯌꯦꯡꯅꯤꯅ ꯑꯃꯨꯛ ꯑꯩꯈꯣꯏꯒꯤ ꯃꯥꯂꯣꯝ ꯃꯈꯥꯗ ꯂꯩꯕ ꯅꯔꯁꯔꯤ ꯍꯥꯎꯁꯇ ꯑꯃꯨꯛ ꯆꯪꯉꯤ꯫ ꯀꯔꯝ ꯀꯔꯝꯕꯅꯣ? ꯍꯥ? ꯀꯔꯤ ꯂꯩꯅꯣ ꯈꯪꯗꯦ ꯃꯥꯅ ꯊꯤ ꯆꯠꯂꯤꯁꯦ꯫ ꯀꯔꯤꯅꯣ ꯁꯤꯕꯣ? ꯀꯔꯤꯗ ꯀꯩ ꯂꯩꯅꯣ ꯍꯥꯏꯕꯅꯤꯗ? ꯍꯥ? ꯄꯥꯈꯠꯇꯅ ꯍꯧꯖꯤꯛ ꯇꯦꯛꯈ꯭ꯔꯅꯦꯅ ꯇꯧ꯫ ꯅꯪ ꯑꯍꯥꯟꯕ ꯈꯟꯕꯁꯤ ꯅꯪ ꯐꯖꯕ ꯈꯪꯗꯦ꯫ ꯂꯨꯄꯥ ꯀꯌꯥ ꯄꯤꯔꯤꯅꯣ? 100 ꯈꯛꯇꯪ ꯄꯤꯗꯣꯏꯅꯤꯗ, ꯃꯥꯏ꯫ ꯑꯦ, ꯌꯥꯕꯅꯤꯍꯦ꯫ ꯃꯃꯜꯒꯤꯗꯤ ꯅꯣꯏ ꯊꯣꯛ ꯉꯥꯡꯅꯖꯔꯣ꯫ ꯇꯥꯏꯃꯤꯡ ꯌꯥꯝ ꯆꯥꯟꯅꯔꯦ꯫ ꯄ꯭ꯂꯦꯟ ꯄꯥꯏꯈꯠꯂꯛꯄꯒꯕꯀꯣ꯫ ꯎꯕ꯭ꯔꯥ ꯈꯪꯗꯦ꯫ ꯁꯤꯒꯤ ꯔꯣꯁꯁꯤꯒ ꯑꯃꯁꯤꯅ ꯀꯩꯅꯣ ꯈꯪꯗꯦ, ꯁꯤꯁꯤꯒ ꯂꯧꯔꯦ꯫ ꯂꯨꯄꯥ 250ꯀꯣ, ꯑꯗꯨꯒ ꯄꯤꯇꯨꯅꯤꯌꯥ ꯑꯃ ꯐ꯭ꯔꯤꯗ ꯍꯥꯞꯍꯜꯂꯛꯑꯦ꯫ ꯑꯩ ꯁꯤꯗꯤ ꯌꯥꯔꯔꯣꯏ꯫ ꯌꯥꯔꯕ? ꯌꯥꯔꯕ? ꯌꯥꯔꯦꯀꯣ? ꯆꯠꯂꯁꯤ ꯂꯥꯛꯑꯣ, ꯏꯕꯦꯝꯃ꯫ ꯑꯩꯈꯣꯏ ꯕꯥ ꯃꯊꯛꯇ ꯀꯩꯅꯣꯝꯃ ꯁꯦꯝꯃꯤ ꯃꯥꯜꯂꯦ, ꯗꯣꯡꯗꯥ ꯗꯣꯡꯗꯥꯅꯀꯣ ꯉꯁꯥꯏꯗꯒꯤ꯫ ꯑꯩ ꯁꯥꯏꯀꯜ ꯉꯥꯏꯍꯥꯛ ꯊꯧꯒꯦꯅ ꯀꯥꯈꯠꯂꯛꯏꯅꯦꯕ꯫ ꯑꯩꯈꯣꯏ ꯅꯥꯎꯒꯤ ꯕꯥꯔꯗꯦꯅꯤꯅ ꯃꯈꯥꯗ ꯃꯥ ꯌꯦꯟ ꯂꯩꯕ ꯆꯠꯂꯝꯗꯧ ꯃꯥꯜꯂꯦ꯫ ꯀꯩ ꯁꯦꯝꯃꯤꯅꯣ? ꯀꯩ ꯁꯦꯝꯃꯤꯅꯣ? ꯈꯣꯡꯎꯞ ꯊꯝꯅꯅꯕ? ꯁꯤꯅ ꯁꯦꯝꯕ ꯌꯥꯔꯣꯏꯗ, ꯀꯥꯏꯒꯅꯤꯗ꯫ ꯁꯤꯅ ꯁꯦꯝꯕꯗꯤ? ꯎꯄꯥꯏ ꯂꯩꯇꯅ ꯁꯦꯝꯃꯕꯅꯦ꯫ ꯑꯗꯨ ꯄ꯭ꯂꯥꯏ ꯃꯆꯦꯠꯀꯨꯝꯕ ꯂꯩꯇ꯭ꯔꯕ? ꯁ꯭ꯋꯥꯏꯗꯁꯨ ꯂꯩꯇ꯭ꯔꯕ? ꯔꯥꯏꯅꯣꯅ ꯁꯦꯝꯃꯗꯤ ꯇꯦꯛꯄ ꯇꯥꯕ, ꯀꯥꯏꯕ ꯇꯥꯕ꯫ ꯈꯪꯗꯦ, ꯁꯥꯏꯀꯜ ꯉꯥꯛꯇ ꯊꯧꯒꯦ꯫ ꯃꯥ ꯂꯥꯛꯇ꯭ꯔꯤꯉꯩꯗ ꯄꯪꯀꯧ ꯀꯧꯕꯅꯤ꯫ ꯃꯥ ꯑꯔꯥꯞꯄ ꯍꯥꯟꯅ ꯀꯧꯗꯣꯏꯅꯦ, ꯑꯅꯛꯄꯗꯨꯗꯤ ꯁꯠ ꯆꯦꯜꯂꯒꯦ꯫ ꯑꯗꯨꯃꯥꯏꯅ ꯈꯪꯅꯔꯒ ꯀꯥꯏꯗꯒꯤ ꯅꯠꯇ꯭ꯔꯣ? ꯑꯍꯥꯟꯕꯅ ꯐꯔꯝꯅꯦ ꯌꯧꯔꯛꯏꯁꯦ ꯈꯜꯂꯒ꯫ ꯁꯣꯝꯗ꯫ ꯅꯪ ꯃꯥꯏꯕꯣꯟꯗꯣ꯫ ꯐꯣꯇꯣ ꯑꯝꯇ ꯀꯥꯞꯄꯨꯍꯦ꯫ ꯑꯩ ꯐꯣꯟ꯫ ꯅꯦꯛꯁ꯫ ꯅꯦꯛꯁ꯫ ꯈꯪꯄꯣꯠꯇꯦ, ꯂꯣꯜꯂꯤ ꯃꯌꯥꯝꯁꯦ꯫ ꯑꯩꯔꯣ? ꯑꯗꯒꯤꯗꯤ ꯀꯩꯅꯣꯒꯤ ꯏꯕꯥꯏ ꯇꯧꯕꯤ꯫ ꯐꯦꯟꯇꯥ ꯅꯠꯇ꯭ꯔꯥ? ꯐꯦꯟꯇꯥ ꯅꯠꯇ꯭ꯔꯥ? ꯆꯞ ꯆꯥꯔꯦ꯫ ꯆꯞ ꯆꯥꯔꯦ꯫ ꯐꯦꯟꯇꯥꯅꯤ ꯑꯩ ꯄꯥꯝꯃꯤꯁꯦ꯫ ꯌꯥꯔꯕꯣ? ꯅꯪꯒꯤ ꯀꯩꯅꯣ, ꯂꯦꯃꯟ ꯇꯤ ꯁꯣꯏ ꯕꯣꯔꯒ ꯑꯩ ꯆꯞ ꯃꯥꯟꯅꯩ꯫ ꯑꯩ ꯇꯥꯍꯧꯔꯦ ꯅꯪ ꯁꯣꯟꯕꯗꯣ꯫ ꯏꯕꯥꯏ ꯃꯆꯥꯗꯣ ꯁꯤꯗ ꯑꯣꯏꯅ ꯐꯝꯕꯤꯔꯣ꯫ ꯀꯩꯒꯤꯅꯣꯗ ꯁꯤ ꯑꯩꯈꯣꯏ ꯅꯤꯇꯤꯒꯤ ꯃꯆꯥꯅꯨꯄꯤꯅꯦꯕꯀꯣ, ꯑꯩꯒꯤꯗꯤ ꯀꯖꯤꯟ꯫ ꯁꯤꯅ my lovely brother in law. ꯆꯥꯕ꯭ꯔꯥ ꯌꯦꯡꯉꯣ꯫ ꯑꯗꯨꯅ ꯆꯩꯔꯥꯎꯕꯒꯤ ꯄꯣꯠ ꯊꯤꯟꯕ ꯂꯥꯛꯄꯅꯦꯕꯀꯣ꯫ ꯆꯦꯛꯑꯞ ꯇꯧꯔꯒ ꯆꯩꯔꯥꯎꯕꯒꯤ ꯄꯣꯠ ꯊꯤꯜꯂꯛꯄꯗꯣ ꯆꯥꯛ ꯆꯥꯔꯣꯅ ꯍꯥꯏꯕꯅꯦ, ꯃꯣꯏ ꯌꯥꯗ꯭ꯔꯦ꯫ ꯀꯩꯅꯣꯒꯤ ꯕꯔꯊꯗꯦ ꯆꯥꯛ ꯁꯤꯜꯂꯤꯕ, ꯑꯗꯨꯒꯤ ꯆꯥꯈ꯭ꯔꯣꯅ ꯍꯥꯏꯕꯅꯦ꯫ ꯍꯣꯏ, ꯆꯥꯔꯣꯏꯅ ꯍꯥꯏꯕ꯫ ꯌꯥꯔꯝꯃꯣꯏ꯫ ꯅꯪꯒꯤ ꯄꯤꯕꯥꯗꯨ ꯅꯤꯉꯣꯟꯁꯤꯅꯤꯗꯣ꯫ ꯑꯗꯨꯅꯤ ꯄꯤꯕꯥꯒꯤ ꯄꯤꯕꯥ ꯃꯍꯨꯠ ꯁꯤꯜꯂꯤꯗꯣ꯫ ꯑꯣ, ꯀꯥꯏꯗ ꯊꯣꯡꯒꯦ ꯍꯥꯏꯅꯣ? ꯃꯈꯥꯗ? ꯑꯗꯨ ꯀꯟꯚꯔꯇꯔ ꯑꯗꯨꯝꯇ ꯂꯧꯊꯔꯛꯑꯣ꯫ ꯑꯁ, ꯅꯪ ꯊꯨꯅ ꯁꯪꯒꯥꯔꯝꯃꯤꯍꯦ꯫ ꯀꯦꯛꯇꯨ ꯀꯔꯝ ꯀꯥꯟ ꯀꯛꯀꯦ ꯍꯥꯏꯅꯣ? ꯅꯪꯁꯦ ꯀꯦꯛ ꯂꯩꯍꯧꯋꯤꯗ ꯁꯤꯗ꯫ ꯑꯗꯨ ꯗꯣꯂꯤ ꯄꯤꯕꯅꯤ ꯆꯞ ꯆꯥꯏ ꯅꯪꯉꯣꯟꯗꯗꯤ꯫ ꯑꯗꯨꯗꯤ ꯕꯔꯅꯔ ꯊꯥꯡꯗꯣꯔꯛꯑꯣꯔꯣ? ꯕꯔꯅꯔꯒ ꯈꯥꯡꯒ ꯑꯝꯇ ꯂꯧꯊꯕꯤꯌꯨ꯫ ꯀꯔꯤꯒ? ꯈꯥꯡ꯫ ꯈꯥꯡꯒ ꯕꯔꯅꯔꯒ? ꯑꯆꯧꯕꯗꯣ ꯑꯣꯏꯅ ꯇꯧꯔꯣꯀꯣ꯫ ꯈꯥꯡ ꯑꯆꯧꯕꯗꯣ? ꯈꯥꯡ ꯑꯆꯧꯕꯗꯣ꯫ ꯑꯣ, ꯒ꯭ꯌꯥꯁꯇꯤ ꯁꯤ ꯂꯩꯔꯦ꯫ ꯒ꯭ꯌꯥꯁꯇꯤ ꯁꯤ ꯂꯩꯔꯦ꯫ ꯄꯨꯟꯅ ꯌꯦꯟ ꯀꯦꯖꯤ ꯀꯌꯥꯅꯣ? 4꯫ 4꯫ 4 ꯈꯔ ꯍꯦꯟꯒꯅꯤ꯫ ꯁꯤꯗ ꯌꯦꯟ ꯊꯣꯡꯕ ꯍꯧꯔꯦꯕꯀꯣ꯫ ꯑꯗꯨꯒ ꯍꯣꯔꯦꯟ ꯌꯦꯟ ꯊꯣꯡꯕ ꯂꯣꯏꯔꯀꯥꯟꯗ ꯃꯥꯏ ꯀꯦꯛ ꯀꯛꯀꯅꯤ ꯑꯩꯈꯣꯏꯅ꯫ ꯀꯦꯛꯅ ꯐ꯭ꯔꯤꯖꯇ ꯌꯥꯎꯕꯅꯤ, ꯀꯗꯥꯏꯗ ꯂꯩꯈ꯭ꯔꯕꯅꯣ? ꯑꯣꯟꯅꯔꯦ, ꯁꯣꯝꯗ ꯑꯣꯟꯊꯣꯔꯛꯑꯣ꯫ ꯀꯦꯛ ꯀꯛꯇꯣꯔꯦ ꯑꯩꯈꯣꯏ ꯅꯥꯎꯒꯤꯀꯣ꯫ ꯃꯥ ꯀꯦꯛ ꯀꯛꯑꯔꯣꯏꯅ ꯇꯧꯔꯝꯕꯖꯥꯠꯅꯦ꯫ ꯑꯗꯣ ꯃꯥ ꯀꯦꯛ ꯂꯩ ꯂꯩ ꯂꯩꯔꯝꯃꯦ꯫ ꯑꯗꯨꯒ ꯑꯃꯨꯛ ꯑꯩ ꯅꯨꯄꯤꯁꯨ ꯑꯃꯨꯛ ꯍꯧꯖꯤꯛ ꯑꯃꯨꯛ ꯀꯦꯁ ꯑꯃꯨꯛ ꯂꯥꯛꯑꯦ, ꯃꯥꯁꯦ ꯑꯃꯨꯛ, ꯑꯗꯨꯅ ꯀꯦꯛ ꯀꯛꯑꯒ ꯃꯥ ꯍꯥꯟꯅ ꯆꯥꯛ ꯄꯤꯖꯊꯣꯛꯈ꯭ꯔꯅꯦꯕ, ꯑꯗꯨ ꯃꯥ ꯊꯥꯗꯣꯛꯈ꯭ꯔꯅꯤ꯫ ꯃꯥꯒꯤ ꯇꯤꯝꯅꯕꯨꯗꯤ ꯁꯤꯗ ꯑꯣꯏꯅ ꯂꯧꯕ ꯂꯥꯛꯀꯗꯕꯀꯣ, ꯑꯩꯈꯣꯏꯔꯣꯝ ꯁꯣꯝꯂꯣꯝꯗꯅꯦꯕ ꯆꯠꯇꯣꯏꯁꯦ꯫ ꯔꯟꯖꯤꯠ ꯂꯩꯇꯕꯅꯤ꯫ ꯄꯥꯄꯥꯒꯤ ꯀꯩꯅꯣ ꯀꯛꯑꯣ, ꯀꯦꯛ ꯀꯛꯑꯣ꯫ ꯄꯥꯄꯥꯒꯤ ꯀꯦꯛ ꯀꯛꯎꯔꯣ? ꯅꯪ ꯐꯖꯅ ꯏꯟꯕꯤꯌꯨꯀꯣ, ꯅꯍꯥꯟ ꯅꯦꯇꯣꯟꯗꯗꯤ ꯏꯟꯕꯤ, ꯅꯪꯅꯁꯨ ꯆꯥꯗꯅ ꯇꯧꯏ꯫ ꯀꯥꯝꯃꯁꯦ꯫ ꯀꯥꯝꯃꯣ꯫ ꯀꯥꯝꯃꯣ꯫ ꯅꯛꯁꯜꯂꯣ, ꯀꯥꯝꯃꯣ꯫ ꯄꯥꯏꯔꯣ, ꯃꯃꯥ ꯄꯥꯏꯔꯣ꯫ ꯀꯥꯎ, ꯀꯥꯎ꯫ ꯑꯩꯈꯣꯏ ꯕꯦꯝꯃ ꯆꯥꯎꯔꯦ, ꯍꯩꯔꯦ꯫ ꯒꯨꯗ꯫ ꯁꯨꯕꯤ, ꯀꯅꯥ ꯏꯕꯥꯅꯤꯅ ꯅꯪ ꯀꯛꯏꯗꯨꯕꯣ? ꯒꯨꯗ꯫ ꯂꯨꯄꯥ ꯀꯌꯥ? ꯄꯥꯏꯔꯣ, ꯃꯁꯨ ꯅꯪꯅ ꯈꯨꯠꯅ ꯄꯥꯏꯔ ꯕꯕꯥ꯫ ꯄ꯭ꯂꯦꯠ ꯄꯣꯛꯇ꯭ꯔꯕꯣ ꯁꯤꯕꯣ? ꯄ꯭ꯂꯦꯠ꯫ ꯏꯜꯍꯜꯂꯣ, ꯕꯦꯝꯃꯅ ꯏꯜꯍꯜꯂꯣ ꯍꯥꯟꯅ꯫ ꯕꯕꯥꯗ ꯏꯜꯂꯣꯁꯦ꯫ ꯄꯥꯏꯔꯣ, ꯏꯜꯂꯣ꯫ ꯍꯩꯕ꯭ꯔꯥ? ꯅꯠꯇꯦ, ꯈꯨꯠꯅ ꯄꯥꯏꯔꯣ꯫ ꯁꯤꯗ ꯄꯥꯏꯔꯣ꯫ ꯄꯥꯏꯔꯣ꯫ ꯚꯦꯔꯤ ꯒꯨꯗ꯫ ꯈꯤꯇꯪ ꯏꯜꯂꯣ꯫ ꯈꯤꯇꯪ ꯏꯜꯂꯣ, ꯆꯥꯗꯕꯗꯤ ꯌꯥꯗꯦ꯫ ꯈꯤꯇꯪ, ꯈꯤꯇꯪ ꯆꯥꯏ꯫ ꯈꯤꯇꯪ ꯇꯧꯋꯣ, ꯈꯤꯇꯪ ꯇꯧꯋꯣ꯫ ꯌꯥꯏ, ꯌꯥꯏ꯫ ꯌꯥꯏ, ꯌꯥꯏ꯫ ꯁꯦ, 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 ꯐꯣꯇꯣꯗ ꯀꯥꯞꯄꯤꯁꯦ, ꯆꯤꯝꯕꯥꯟꯗ ꯇꯩꯊꯣꯛꯑꯁꯦ꯫ ꯂꯦꯖꯔ ꯀꯥꯞꯄꯣ꯫ ꯌꯥꯔꯦ, ꯌꯥꯔꯦ꯫ ꯑꯩꯅ ꯇꯩꯊꯣꯛꯈ꯭ꯔꯦ꯫ ꯃꯥꯅ ꯄꯤꯔꯝꯃꯣ ꯅꯆꯥꯗꯣ꯫ ꯏꯁꯤꯡ ꯆꯥꯝꯕ꯫ ꯁꯦ꯫ ꯁꯤꯅꯤ꯫ ꯃꯥ ꯆꯥꯛ ꯆꯥꯁꯜꯂꯨꯔꯦ ꯑꯗꯨꯒꯤꯅꯦ꯫ ꯖꯤꯠꯅꯤꯅꯦ꯫ ꯋꯥꯡꯒꯣꯏ ꯑꯣꯁꯤ ꯑꯣꯏꯕꯤꯔꯕ꯭ꯔꯥ? ꯌꯥꯔꯦꯅꯦ꯫ ꯀꯦꯛ ꯆꯥꯔꯁꯤ꯫ ꯄꯥꯅ ꯄꯥꯏꯍꯧꯔꯣ ꯑꯇꯩꯗꯨꯗꯤ꯫ ꯌꯥꯔꯦ, ꯑꯗꯨ ꯅꯦꯇꯣꯟ ꯏꯟꯕꯤꯔꯣ꯫ ꯈꯔ ꯆꯥꯎꯅ ꯀꯛꯍꯜꯂꯨ꯫ ꯁꯦ, ꯐꯣꯇꯣ ꯑꯝꯇ ꯀꯥꯞꯄꯁꯤ ꯑꯩꯈꯣꯏ꯫ ꯒ꯭ꯔꯨꯄꯤꯡ ꯐꯣꯇꯣ ꯀꯥꯞꯄ ꯂꯣꯏꯔꯦ ꯍꯧꯖꯤꯛ꯫ ꯁ꯭ꯋꯥꯏꯗ ꯂꯩꯔꯝꯒꯗ꯭ꯔꯕ? ꯅꯪ ꯀꯃꯥꯏꯅ ꯇꯧꯕ? ꯋꯥꯠꯂꯤꯕ ꯅꯠꯇ꯭ꯔꯣ ꯉꯥꯏꯍꯥꯛ? ꯋꯥꯠꯂꯤꯌꯦ? ꯄꯥꯎ ꯐꯥꯎꯅꯔꯤꯕ꯭ꯔꯕ? ꯆꯥꯛꯇꯤ ꯅꯪ ꯍꯥꯟꯅ ꯆꯥꯊꯣꯛꯈ꯭ꯔꯣ꯫ ꯂꯦꯜꯂꯛꯄ ꯌꯥꯎꯕ꯭ꯔꯣ? ꯇꯥꯕ꯭ꯔꯥ? ꯆꯥꯔꯁꯤ, ꯈꯔ ꯈꯔ ꯆꯥꯔꯁꯤ꯫ ꯌꯥꯝ ꯊꯤ ꯅꯝꯊꯤꯌꯦ꯫ ꯁꯤꯗ ꯀꯟꯅ ꯐꯣꯟ ꯐꯥꯎꯅꯔꯤꯌꯦ꯫ ꯃꯥꯅ ꯀꯦꯁ ꯆꯠꯈꯤꯗ꯭ꯔꯕꯅꯤꯅꯀꯣ꯫ ꯄ꯭ꯂꯦꯠꯇ ꯍꯥꯞꯄꯣ, ꯄ꯭ꯂꯦꯠꯇ꯫ ꯃꯤ ꯁꯤꯗ ꯆꯥꯔꯤ, ꯀꯦꯛ ꯁꯤꯗ ꯆꯥꯔꯤꯌꯦ꯫ ꯅꯪ ꯃꯤ ꯃꯦꯗꯣꯅꯥꯒꯤ ꯊꯤꯟꯕꯤꯔꯨꯔꯣ꯫ ꯈꯨꯠꯇ ꯄꯥꯏꯔꯣ꯫ ꯇꯥꯔꯦ꯫ ꯑꯗꯨꯅ ꯐꯔꯦ꯫ ꯆꯠꯂꯣ꯫ ꯑꯦ, ꯃꯥꯃ ꯄꯤꯖꯧꯅꯨ, ꯇꯨꯝꯈ꯭ꯔꯦ꯫ ꯍꯦꯛ ꯆꯪꯉꯛꯄꯒ ꯋꯥꯔꯦ꯫ ꯏꯁꯤꯡ ꯕꯣꯇꯜ ꯇꯧꯔꯝꯃꯗꯤ ꯌꯥꯝ ꯑꯩꯈꯣꯏ ꯃꯥꯃ ꯋꯥꯔꯤꯁꯦ ꯇꯨꯝꯈ꯭ꯔꯦ ꯑꯗꯨ꯫ ꯊꯕꯛ ꯂꯦꯞꯄ ꯍꯩꯅꯗꯕꯅꯦꯕ ꯃꯥ꯫ ꯆꯥꯔꯗꯧꯅꯤ꯫ ꯅꯠꯇꯦ, ꯆꯥꯔꯒ ꯅꯪꯗꯤ ꯑꯗꯨꯝ ꯔꯦꯗꯤꯗ ꯂꯩꯕꯅ ꯐꯔꯦ꯫ ꯅꯪ ꯆꯥꯊꯣꯛꯑꯣ꯫ ꯑꯩꯈꯣꯏ ꯉꯥꯏꯔꯣꯅꯣ꯫ ꯑꯩꯈꯣꯏ ꯉꯥꯏꯔꯣ, ꯅꯪ ꯑꯩꯈꯣꯏ ꯉꯥꯏꯔꯗꯤ ꯑꯩꯈꯣꯏꯗꯤ ꯄꯨꯡ 8 ꯇꯥꯔꯅꯤ, ꯑꯩꯈꯣꯏꯗꯤ 8:30, 9 ꯇꯥꯔꯦ꯫ ꯆꯥꯎꯔꯣ꯫ ꯅꯪꯒꯤ ꯐꯖꯅ ꯆꯥꯒꯗꯕ ꯆꯥꯔꯣ꯫ ꯆꯥꯛ ꯆꯥꯅꯕ ꯇꯧꯔꯁꯤꯅꯦ, ꯆꯥꯛ ꯄꯨꯂꯞ, ꯍꯥ? ꯃꯩꯗꯣ ꯑꯝꯇ ꯃꯨꯠꯊꯠꯂꯣꯗ꯫ ꯑꯩ ꯅꯨꯄꯤ ꯀꯦꯁ ꯆꯠꯀꯅꯤ ꯍꯥꯏꯕꯗꯣ, ꯑꯗꯣ ꯀꯦꯁꯇꯣ ꯆꯠꯂꯔꯣꯏ꯫ ꯍꯥꯏꯗꯤ ꯃꯣꯏ ꯀꯩꯅꯣ ꯇꯧꯔꯦꯕ, ꯍꯥꯏꯗꯤ ꯑꯗꯨꯝ ꯗꯤꯜ ꯇꯧ ꯌꯥꯔꯅꯦꯅ ꯍꯥꯏꯔꯦꯕꯀꯣ, ꯃꯣꯏ ꯂꯥꯛꯇ꯭ꯔꯒꯁꯨ꯫ ꯑꯗꯨꯅ ꯌꯥꯝ ꯐꯔꯦ꯫ ꯉꯁꯤ ꯗ꯭ꯔꯦꯁ ꯍꯣꯡꯗꯣꯛꯑꯣ꯫ ꯆꯥꯛ ꯆꯥꯔꯁꯤ, ꯁꯆꯤꯕꯥꯁꯨ ꯆꯠꯂꯔꯣꯏ꯫ ꯐꯔꯦ, ꯐꯔꯦ꯫ ꯋꯥꯏ ꯁꯪꯉꯦ ꯑꯗꯨꯅ꯫ ꯋꯥꯏ ꯁꯪꯉꯦ꯫ ꯑꯗꯨ ꯃꯣꯏ ꯑꯁꯣꯝꯗ ꯂꯥꯛꯀꯗꯧ ꯀꯥꯡꯕꯨ ꯄꯥꯎ ꯄꯤꯅꯔꯕ꯭ꯔꯣ? ꯑꯣ, ꯃꯥ ꯑꯗꯨꯝ ꯄꯤꯖꯈ꯭ꯔꯖꯅꯤ꯫ ꯁꯤ ꯂꯩꯔꯦ꯫ ꯃꯌꯥꯝꯒꯤ ꯄꯤꯒꯗꯕ ꯇꯦꯡꯀꯣꯠ ꯃꯌꯥꯝ ꯑꯃ, ꯃꯌꯥꯝ ꯄꯤꯒꯗꯕ ꯆꯥꯛꯈꯨꯝ ꯑꯇꯩ ꯂꯣꯏꯅꯃꯛ ꯄꯤꯈ꯭ꯔꯦꯕꯀꯣ꯫ ꯑꯁ, ꯃꯍꯤꯅ ꯈꯔ ꯃꯍꯤ ꯌꯥꯏ꯫ ꯑꯁ꯫ ꯆꯥꯛ ꯆꯥꯕꯒꯤ ꯈꯔ ꯈꯔ ꯐꯝꯅꯔꯦꯕꯀꯣ꯫ ꯍꯧꯖꯤꯛ ꯄꯨꯡ 9 ꯇꯥꯗꯣꯔꯦ꯫ 8 ꯃꯤꯅꯤꯠ 45꯫ ꯆꯠꯁꯦ, ꯍꯥꯞꯄꯣ꯫ ꯍꯥꯞꯄꯣ꯫ ꯍꯥꯞꯆꯜꯂꯣ꯫ ꯌꯥꯔꯦ, ꯌꯥꯔꯦ, ꯌꯥꯔꯦ꯫ ꯃꯥꯃ ꯆꯥꯕꯤꯔꯣ꯫ ꯑꯩꯗꯤ ꯕꯥꯔꯗꯦ ꯕꯣꯏꯅꯦ ꯈꯪꯗꯕ ꯋꯥꯅꯤ꯫ ꯖꯤꯂꯥꯁ, ꯑꯩꯒꯤ ꯀꯩꯅꯣ ꯂꯩꯕ꯭ꯔꯥꯅꯦ? ꯆꯦ ꯔꯣꯏꯅꯦ, ꯁꯤ ꯃꯈꯣꯡꯗ꯫ ꯀꯥꯏ ꯂꯩꯒꯦ? ꯑꯩꯈꯣꯏ ꯕꯥꯗꯤ ꯑꯊꯣꯡꯕ ꯆꯥꯗꯕꯅꯤꯅꯀꯣ, ꯃꯥꯒꯤ ꯇꯣꯉꯥꯟꯅ ꯑꯣꯀꯦ ꯔꯣꯜ ꯑꯃ ꯑꯣꯏꯅ ꯂꯩꯔꯦ꯫ ꯆꯥꯔꯁꯦ, ꯈꯤꯇꯪ ꯑꯣꯏꯅ ꯀꯥꯞꯄꯤꯔꯦ꯫ ꯃꯃꯥ ꯉꯥ ꯈꯛꯇꯪ ꯊꯥꯗꯔꯁꯤꯀꯣ꯫ ꯗꯦꯀꯣꯔ ꯇꯧꯔꯝꯗꯕꯗꯣ꯫ ꯍꯧꯖꯤꯛꯀꯤ ꯃꯈꯣꯡꯗꯣ ꯁꯤꯁꯤꯅꯤ꯫ ꯐꯖꯕ꯭ꯔꯥ ꯕꯨꯡꯉꯣ? ꯃꯈꯣꯡꯗꯣ ꯌꯦꯡꯉꯨ꯫ ꯐꯤꯡꯒꯔꯒ ꯂꯣꯏ ꯆꯥꯊꯣꯛꯈ꯭ꯔꯦ ꯑꯗꯨꯃꯥꯏꯅ꯫ ꯃꯥꯃ, ꯍꯧꯒꯠꯂꯝꯃꯒꯦ꯫ ꯋꯦ꯫ ꯑꯗꯨꯅ ꯆꯥꯁꯟꯈ꯭ꯔꯦ, ꯂꯣꯏꯔꯦ꯫ ꯃꯣꯏ ꯅꯨꯄꯤꯒꯤ ꯆꯥꯗ꯭ꯔꯤꯕꯀꯣ, ꯁꯤꯗ ꯑꯩꯈꯣꯏ ꯃꯥ ꯃꯣꯏ ꯈꯔ ꯆꯥꯔꯤ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯎꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯣꯏꯒꯤ ꯆꯥꯅ ꯐꯖꯅ ꯂꯩꯕꯤꯌꯣ꯫ So please be safe and be healthy. Bye bye, good night. Bye, good night. ꯅꯣꯏ ꯀꯥꯎꯗꯅ ꯑꯃꯨꯛ ꯍꯥꯟꯅꯒꯤ ꯍꯩꯅꯕꯤꯗꯨꯅꯦ ꯑꯃꯨꯛ ꯐꯦꯡꯉꯨꯅꯤꯀꯣ, ꯗꯤꯁꯄꯣ ꯄ꯭ꯂꯦꯠꯇꯣ ꯑꯃꯨꯛ꯫